ꯃꯌꯥꯝꯕꯨ ꯑꯍꯥꯟꯕꯃꯛꯇꯗ ꯏꯀꯣꯛ ꯅꯣꯟꯅ ꯈꯣꯏꯔꯝꯖꯔꯤ꯫ ꯅꯨꯡꯁꯤꯕꯤꯗꯨꯅ ꯂꯧꯁꯤꯡ ꯋꯥꯔꯤ ꯆꯦꯅꯦꯜ ꯑꯁꯤꯕꯨ ꯂꯥꯏꯛ ꯑꯃꯁꯨꯡ ꯁꯕꯁꯀ꯭ꯔꯥꯏꯕ ꯇꯧꯕꯤꯔꯝꯃꯨ꯫ ꯉꯁꯤ ꯑꯃꯨꯛ ꯄꯨꯗꯨꯅ ꯂꯥꯛꯆꯔꯤꯕ ꯋꯥꯔꯤ ꯑꯁꯤꯒꯤ ꯃꯃꯤꯡꯗꯤ ꯃꯕꯨꯛꯆꯦꯜ ꯁꯦꯡꯕ ꯃꯤꯅꯥꯏ ꯑꯃꯒꯤ ꯋꯥꯔꯤꯅꯤ꯫ ꯑꯩꯒꯤ ꯁꯕꯁꯀ꯭ꯔꯥꯏꯕꯔ ꯑꯃꯁꯨꯡ ꯑꯩꯒꯤ ꯚ꯭ꯌꯨꯋꯔꯁꯤꯡꯗ ꯑꯩꯅ ꯍꯥꯏꯖꯅꯤꯡꯕꯗꯤ, ꯋꯥꯔꯤ ꯑꯁꯤꯕꯨ ꯄꯥꯕ ꯃꯇꯝꯗ ꯁꯣꯏꯈꯤꯕ ꯂꯥꯟꯈꯤꯕ ꯌꯥꯎꯔꯒꯁꯨ, ꯋꯥꯔꯤ ꯑꯁꯤ ꯄꯥꯕꯗ ꯀꯌꯥ ꯍꯩꯇ꯭ꯔꯒꯁꯨ ꯅꯨꯡꯁꯤꯕꯤꯗꯨꯅ ꯇꯥꯕꯤꯌꯨ ꯍꯥꯏꯗꯨꯅ ꯑꯍꯥꯟꯕꯃꯛꯇꯗ ꯅꯤꯡꯁꯤꯡꯖꯔꯤ ꯑꯃꯁꯨꯡ ꯏꯀꯣꯛ ꯅꯣꯟꯅ ꯈꯣꯏꯔꯝꯖꯔꯤ꯫ ꯃꯃꯥꯡꯉꯩꯒꯤ ꯃꯇꯝꯗ ꯙꯅꯟꯖꯣꯏ ꯀꯧꯕ ꯈꯨꯡꯒꯪ ꯑꯃꯗ ꯂꯟ ꯊꯨꯝ ꯌꯥꯝꯅ ꯂꯩꯕ, ꯄꯩꯁꯥ ꯅꯨꯡꯁꯥ ꯌꯥꯝꯅ ꯄꯥꯏꯕ ꯅꯨꯄꯥ ꯑꯃꯈꯛ ꯂꯩꯔꯝꯃꯤ꯫ ꯙꯅꯟꯖꯣꯏꯒꯤ ꯃꯆꯥꯅꯨꯄꯤ ꯖꯣꯏꯁ꯭ꯔꯤ ꯀꯧꯕ ꯑꯃꯒ ꯃꯆꯥꯅꯨꯄꯥ ꯔꯇꯟ ꯀꯧꯕ ꯑꯃꯒꯁꯨ ꯂꯩꯔꯝꯃꯤ꯫ ꯑꯗꯨꯕꯨ ꯃꯆꯥꯅꯨꯄꯤ ꯖꯣꯏꯁ꯭ꯔꯤ ꯑꯗꯨꯗꯤ ꯂꯥꯏꯔꯤꯛ ꯂꯥꯏꯁꯨꯗ ꯌꯥꯝꯅ ꯊꯋꯥꯏ ꯌꯥꯎꯕ, ꯌꯥꯝꯅ ꯃꯍꯩ ꯍꯩꯕ ꯅꯨꯄꯤ ꯃꯆꯥ ꯑꯃꯈꯛ ꯑꯣꯏꯔꯝꯃꯤ꯫ ꯑꯗꯨꯒ ꯔꯇꯟ ꯑꯗꯨꯗꯤ ꯅꯣꯡ ꯍꯦꯛ ꯉꯥꯟꯕꯗꯒꯤ ꯅꯨꯃꯤꯠ ꯆꯨꯞꯄ ꯑꯃ ꯀꯣꯏꯆꯠ ꯆꯠꯇꯨꯅ ꯉꯥꯎꯁꯟꯅꯗꯨꯅ ꯂꯩ꯫ ꯙꯅꯟꯖꯣꯏ ꯑꯗꯨ ꯃꯆꯥꯅꯨꯄꯥꯒꯤ ꯈꯟꯕꯗ ꯌꯥꯝꯅ ꯋꯥꯖꯔꯝꯃꯤ꯫ ꯅꯣꯡꯃ ꯙꯅꯟꯖꯣꯏꯅ ꯃꯆꯥꯅꯨꯄꯥꯒꯤ ꯃꯔꯝꯗ ꯃꯍꯥꯛꯀꯤ ꯅꯨꯄꯤꯗ ꯉꯥꯡꯉꯝꯃꯤ꯫ "ꯀꯔꯤꯅꯣꯅꯦ ꯃꯃꯥ, ꯏꯆꯥ ꯔꯇꯟꯅ ꯇꯧꯔꯤꯁꯤꯕꯣ? ꯅꯣꯡ ꯍꯦꯛ ꯉꯥꯟꯕꯗꯒꯤ ꯅꯨꯃꯤꯠ ꯆꯨꯞꯄ ꯑꯃ ꯃꯃꯥꯟꯅꯕꯁꯤꯡꯒ ꯀꯣꯏꯕ, ꯂꯥꯡꯕ, ꯉꯥꯎꯁꯟꯅꯕ, ꯄꯩꯁꯥ ꯇꯥꯟꯕ, ꯏꯃꯨꯡꯁꯤꯒꯤ ꯃꯇꯦꯡ ꯄꯥꯡꯕꯗꯤ ꯌꯥꯎꯗꯦ꯫ ꯑꯩꯒꯤ ꯄꯩꯁꯥꯅ ꯉꯥꯎꯊꯣꯛꯄ, ꯅꯨꯡꯉꯥꯏꯊꯣꯛꯄ, ꯑꯁꯤ ꯈꯛꯇꯅꯤ ꯃꯥꯅ ꯇꯧꯔꯤꯕꯁꯦ꯫ ꯅꯪꯅ ꯃꯃꯥꯅꯤ, ꯅꯪꯅ ꯀꯔꯤꯃꯠꯇ ꯍꯥꯏꯗ꯭ꯔꯤꯕꯁꯤꯅ ꯀꯔꯤꯒꯤꯅꯣ? ꯍꯥꯏꯌꯨ, ꯃꯃꯥ, ꯑꯝꯇꯗꯤ ꯍꯥꯏꯌꯨ ꯅꯪ꯫" ꯙꯅꯟꯖꯣꯏꯒꯤ ꯅꯨꯄꯤ ꯁꯈꯤꯅ ꯑꯃꯨꯛ ꯍꯥꯏꯔꯛꯏ, "ꯀꯔꯤꯅꯣ ꯃꯣꯏ ꯃꯄꯥꯅ ꯍꯥꯏꯔꯤꯁꯤꯕꯣ? ꯔꯇꯟ ꯑꯁꯦ ꯑꯩꯒꯤꯗꯪ ꯏꯆꯥ ꯅꯠꯇꯤꯌꯦ, ꯃꯣꯏ ꯃꯄꯥꯒꯤꯁꯨꯅꯦ꯫ ꯑꯩꯉꯣꯟꯗꯗ ꯍꯦꯛꯇ ꯇꯥꯏꯅꯩ, ꯅꯆꯥ ꯉꯥꯎꯁꯟꯅꯕꯕꯨ ꯑꯩꯅꯔꯣ?" ꯙꯅꯟꯖꯣꯏꯅ ꯑꯃꯨꯛ ꯍꯥꯏꯔꯛꯏ, "ꯀꯔꯤ ꯍꯥꯏꯕ? ꯑꯩꯅ ꯅꯆꯥꯁꯦ ꯈꯤꯇꯪ ꯉꯥꯡꯉꯨꯔꯕ, ꯆꯩꯔꯨꯔꯕꯗꯤ ꯅꯄꯤꯗꯣ ꯆꯗꯨꯝ ꯆꯗꯨꯝ ꯇꯥꯈꯩ ꯀꯞꯄꯗꯥꯏꯅꯦ ꯅꯪꯕꯣ?" ꯁꯈꯤꯅ, "ꯑꯦ, ꯑꯩꯗꯤ ꯅꯆꯥꯗ ꯉꯥꯡꯒꯅꯨ ꯆꯩꯒꯅꯨ ꯍꯥꯏꯕꯗꯤ ꯍꯥꯏꯈꯤꯗꯦꯅ ꯃꯣꯏ ꯃꯄꯥꯗ꯫ ꯐꯨꯕꯗꯕꯨ ꯐꯨꯕꯤꯒꯅꯨ ꯍꯥꯏꯕꯅꯤ꯫ ꯅꯆꯥꯁꯦ ꯄꯥꯈꯪ ꯐꯥꯔꯕꯅꯤ꯫ ꯅꯆꯥꯁꯦ ꯑꯃꯨꯛ ꯀꯩ ꯀꯩꯅꯣ ꯇꯧꯈ꯭ꯔꯕꯗꯤ ꯃꯥꯡꯖꯔꯤꯁꯦ ꯀꯅꯥꯗꯅꯣ?" ꯙꯅꯟꯖꯣꯏꯅ, "ꯀꯔꯤ ꯄꯥꯈꯪ ꯐꯥꯔꯒꯅ ꯀꯔꯤ? ꯍꯥ? ꯀꯔꯤ ꯇꯧꯔꯕ ꯄꯥꯈꯪ ꯐꯥꯔꯒꯅ? ꯅꯆꯥꯅ ꯂꯝ ꯍꯦꯟꯍꯜꯂꯤꯕꯁꯦ ꯅꯪꯅꯅꯦ꯫ ꯅꯪꯅꯅꯦꯀꯣ, ꯅꯪꯅꯅꯦ ꯂꯝ ꯍꯦꯟꯍꯜꯂꯤꯕꯁꯦ꯫" ꯁꯈꯤꯅ ꯃꯇꯝ ꯑꯗꯨꯗ ꯐꯦꯠ ꯂꯥꯎꯅ ꯑꯃꯨꯛ ꯍꯥꯏꯔꯛꯏ, "ꯍꯣꯏ, ꯍꯣꯏ, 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 ꯆꯨꯝꯃꯦ, ꯆꯨꯝꯃꯦ, ꯆꯨꯝꯃꯦ꯫ ꯃꯣꯏ ꯃꯄꯥꯅ ꯍꯥꯏꯗꯨ ꯆꯨꯝꯃꯦ꯫ ꯏꯆꯥꯅꯨꯄꯤ ꯂꯥꯏꯔꯤꯛ ꯂꯥꯏꯁꯨ ꯍꯩꯔꯤꯁꯤꯅꯅꯦ ꯃꯣꯏ ꯃꯄꯥ ꯂꯧꯕꯒꯤ, ꯑꯗꯨꯒꯅꯦ ꯏꯆꯥꯅꯨꯄꯥꯁꯤꯅ ꯑꯩ ꯂꯧꯕꯒꯤꯅꯦ ꯉꯥꯎꯁꯟ ꯐꯩꯖꯟꯅꯔꯤꯁꯦ꯫ ꯅꯠꯇ꯭ꯔꯅꯦ ꯃꯣꯏ ꯃꯄꯥ? ꯍꯥꯟꯅ ꯃꯄꯥꯗꯤ ꯉꯥꯎꯁꯟ ꯐꯩꯖꯟꯅꯔꯛꯇꯕ, ꯀꯔꯤꯝꯇ ꯇꯧꯔꯛꯇꯕꯅꯤꯅ꯫" ꯙꯅꯟꯖꯣꯏꯅ, "ꯍꯦ, ꯑꯩꯗꯤ ꯏꯄꯥꯒꯤ ꯄꯩꯁꯥꯅ ꯉꯥꯎꯊꯣꯛꯇꯅ ꯀꯣꯏ ꯆꯠꯇꯅ ꯇꯧꯔꯛꯇꯦꯅꯦꯍꯦ꯫ ꯃꯥꯒꯤ ꯆꯍꯤ ꯃꯇꯥꯡꯗꯗꯤ ꯏꯄꯥꯒꯤ ꯃꯇꯦꯡ ꯄꯥꯡꯗꯅ ꯄꯩꯁꯥ ꯇꯥꯟꯗꯅ ꯂꯩꯔꯛꯏ꯫ ꯑꯗꯨꯕꯨ ꯅꯪꯒꯤ ꯅꯆꯥꯁꯤꯗꯤ ꯃꯄꯥꯕꯨ ꯂꯥꯛꯅꯔꯒ ꯍꯔꯥꯎꯕ ꯃꯥꯜꯂꯤꯅꯦ꯫" ꯁꯈꯤꯅ, "ꯌꯥꯔꯦꯗ ꯃꯣꯏ ꯃꯄꯥ, ꯑꯩꯒꯤ ꯏꯆꯥꯁꯦ ꯑꯗꯨꯛ ꯌꯥꯝꯅ ꯉꯥꯎꯁꯟꯅꯕꯁꯨ ꯅꯠꯇꯦꯗꯅ꯫ ꯃꯣꯏ ꯃꯄꯥꯒꯤ ꯂꯟ ꯊꯨꯝꯁꯤꯕꯨ ꯀꯥꯏꯗ ꯄꯨꯔꯒ ꯆꯠꯇꯣꯔꯤꯒꯦ? ꯀꯣꯟꯅꯗꯤ ꯏꯆꯥ ꯔꯇꯟꯒꯤ ꯂꯣꯏꯅꯃꯛ ꯇꯥꯗꯣꯔꯤꯕ ꯅꯠꯇ꯭ꯔꯣ? ꯅꯆꯥꯅꯨꯄꯤ ꯍꯥꯏꯔꯣ ꯃꯤꯒꯤ ꯃꯌꯨꯝꯗ ꯆꯠꯈ꯭ꯔꯒꯅꯤ꯫" ꯙꯅꯟꯖꯣꯏꯅ ꯑꯃꯨꯛ ꯍꯥꯏꯔꯛꯏ, "ꯍꯩ, ꯇꯥꯎꯅꯦꯍꯦ, ꯆꯣꯏꯇ꯭ꯔꯪ ꯄꯥꯇ꯭ꯔꯪ ꯉꯥꯡꯒꯅꯨꯅꯦ ꯅꯪꯕꯣ꯫ ꯅꯆꯥꯅꯨꯄꯥꯒꯤ ꯑꯐ ꯅꯨꯡꯉꯥꯏꯕ ꯋꯥ ꯑꯃꯠꯇ ꯍꯥꯏꯔꯛꯇꯦꯅꯦ, ꯖꯨꯒꯣꯠ ꯆꯥꯗꯕ ꯉꯥꯛꯇ꯫ ꯅꯍꯥꯟꯁꯨ ꯀꯔꯤ ꯄ꯭ꯔꯙꯥꯟ ꯈꯝꯕꯒꯤ ꯃꯆꯥꯅꯨꯄꯤꯗ ꯀꯥꯇꯨ ꯀꯥꯔꯟ ꯇꯧꯔꯨꯏꯅ ꯍꯥꯏꯕ꯭ꯔꯥ ꯀꯩꯅꯣ? ꯑꯗꯨꯁꯨ ꯇꯥꯏꯅꯦ ꯅꯍꯥꯟꯗ꯫" ꯋꯥ ꯃꯔꯛ ꯊꯠꯂꯒ ꯁꯈꯤꯅ ꯑꯃꯨꯛ ꯍꯥꯏꯔꯛꯏ, "ꯌꯥꯔꯦ, ꯌꯥꯔꯦ, ꯇꯣꯛꯂꯁꯤ꯫ ꯑꯩ ꯈꯪꯉꯦ ꯃꯣꯏ ꯃꯄꯥꯅ ꯈꯜꯂꯤꯕꯗꯣ ꯀꯔꯤꯅꯣ ꯍꯥꯏꯕ꯫ ꯃꯣꯏ ꯃꯄꯥꯅ ꯐꯩ ꯍꯥꯏꯗꯣꯔꯤꯁꯦ ꯃꯤꯅꯥꯏ ꯅꯨꯄꯥ ꯑꯁꯤꯗ ꯂꯩꯔꯤꯁꯦ ꯑꯁꯤꯗꯅꯤ꯫ ꯑꯩꯅ ꯈ꯭ꯋꯥꯏ ꯉꯛꯂꯤꯕꯗꯤ ꯁꯪꯁꯥꯔ ꯑꯁꯤꯗ ꯃꯆꯥꯅꯨꯄꯥꯗꯒꯤ ꯍꯦꯟꯅ ꯃꯤꯒꯤ ꯃꯆꯥꯗ ꯂꯨꯅ ꯇꯧꯔꯤꯕꯁꯦ ꯃꯣꯏ ꯃꯄꯥ ꯈꯛꯇꯅꯤ꯫" ꯑꯁꯤ ꯍꯥꯏꯔꯗꯨꯅ ꯌꯥꯝꯅ ꯁꯥꯎꯅ ꯁꯈꯤ ꯑꯗꯨ ꯏꯃꯨꯡꯗ ꯆꯪꯈꯤꯔꯝꯃꯤ꯫ ꯅꯨꯃꯤꯠ ꯑꯗꯨ ꯍꯧꯈꯤꯔꯝꯃꯤ꯫ ꯃꯊꯪꯒꯤ ꯅꯨꯃꯤꯠꯇ ꯙꯅꯟꯖꯣꯏ ꯑꯗꯨ ꯑꯌꯨꯛ ꯉꯟꯅ ꯃꯍꯥꯛꯀꯤ ꯐꯥꯔꯝꯗ ꯂꯥꯛꯂꯝꯃꯤ꯫ ꯃꯇꯝ ꯑꯗꯨꯗ ꯙꯅꯟꯖꯣꯏꯒꯤ ꯐꯥꯔꯝꯗ ꯊꯕꯛ ꯇꯧꯗꯨꯅ ꯂꯩꯔꯤꯕ ꯀꯤꯁꯣꯔ ꯀꯧꯕ ꯅꯨꯄꯥ ꯑꯃꯈꯛ ꯂꯩꯔꯝꯃꯤ꯫ ꯑꯗꯨꯅ ꯙꯅꯟꯖꯣꯏꯗ ꯑꯁꯨꯝꯅ ꯍꯥꯏꯔꯛꯏ, "ꯀꯀꯥ, ꯀꯀꯥꯅ ꯑꯌꯨꯛꯇ ꯏꯁꯤꯡ ꯆꯥꯏꯌꯣ ꯍꯥꯏꯕꯗꯨꯁꯨ ꯆꯥꯏꯔꯕꯅꯦ꯫ ꯑꯗꯨꯒ ꯀꯀꯥꯅ ꯑꯁꯣꯝꯒꯤꯁꯤꯗ ꯂꯩꯕꯥꯛ ꯈꯔ ꯇꯧꯅꯕ ꯍꯥꯏꯕꯗꯣ, ꯑꯗꯨꯁꯨ ꯂꯣꯏꯅꯃꯛ ꯂꯣꯏꯔꯕꯅꯦ ꯀꯀꯥ꯫" ꯙꯅꯟꯖꯣꯏꯅ, "ꯀꯔꯤꯅꯣ ꯀꯤꯁꯣꯔ, ꯅꯪꯅ ꯍꯥꯏꯔꯤꯁꯤꯕꯣ? ꯍꯧꯖꯤꯛꯁꯦ ꯑꯌꯨꯛꯀꯤ ꯄꯨꯡ 6 ꯇꯥꯕꯗ ꯉꯥꯏꯔꯤ꯫ ꯅꯪꯅ ꯀꯌꯥꯝ ꯀꯨꯏꯔꯦ ꯊꯕꯛ ꯑꯁꯤꯕꯨ ꯇꯧꯔꯤꯕꯁꯤꯅ?" ꯀꯤꯁꯣꯔꯅ ꯑꯃꯨꯛ ꯍꯥꯏꯔꯛꯏ, ꯀꯀꯥ, ꯑꯌꯨꯛ ꯄꯨꯡ 3 ꯁ꯭ꯋꯥꯏꯗꯒꯤ ꯃꯥꯜꯂꯦ ꯑꯩꯅ ꯍꯧꯕꯗꯣ꯫ ꯑꯗꯣ ꯀꯀꯥ, ꯉꯁꯤ ꯋꯥ ꯑꯝꯇ ꯍꯥꯏꯒꯦ ꯀꯀꯥꯗ꯫" ꯙꯅꯟꯖꯣꯏꯅ ꯑꯃꯨꯛ ꯍꯥꯏꯔꯛꯏ, "ꯏꯕꯨꯡꯉꯣ, ꯅꯪꯅ ꯇꯧꯔꯤꯕ ꯊꯕꯛꯁꯦ ꯏꯪꯒ ꯏꯪꯕꯁꯤꯗ ꯅꯥꯅꯤꯀꯣ꯫ ꯅꯪꯕꯨ, ꯑꯁ, ꯅꯥꯗꯅ ꯂꯣꯏꯔꯅꯤꯅꯦ ꯅꯪꯕꯨ꯫ ꯑꯗꯣ ꯍꯥꯏꯌꯨ, ꯀꯔꯤ ꯋꯥꯅꯣ ꯅꯪꯅ ꯍꯥꯏꯒꯦ ꯍꯥꯏꯕꯕꯨ?" ꯀꯤꯁꯣꯔꯅ, "ꯀꯀꯥ, ꯉꯥꯏꯍꯥꯛꯀꯤ ꯃꯃꯥꯡꯗ ꯈꯨꯜ ꯑꯁꯤꯒꯤ ꯄ꯭ꯔꯙꯥꯟ ꯈꯝꯕꯗꯣ ꯂꯥꯛꯂꯝꯕꯅꯤ꯫ ꯑꯗꯨꯒ ꯀꯀꯥꯗ ꯋꯥꯍꯩ ꯋꯥꯇꯥ ꯌꯥꯝꯅ ꯐꯖꯗꯕ ꯈꯔꯁꯨ ꯉꯥꯡꯉꯝꯃꯤ꯫ ꯄꯩꯁꯥ ꯄꯥꯏꯔꯦꯅ ꯀꯩꯗꯧꯗꯣꯏꯅꯣ? ꯃꯆꯥꯅꯨꯄꯥꯗꯣ ꯏꯆꯥꯅꯨꯄꯤꯗ ꯈꯨꯠ ꯁꯥꯡꯅꯕ ꯁꯥꯔꯇꯤꯐꯤꯀꯦꯠꯀ ꯄꯤꯔꯕ ꯃꯣꯏ ꯃꯄꯥꯅ ꯀꯥꯏꯅ ꯍꯥꯏꯔꯝꯕꯅꯦ ꯀꯀꯥ꯫ ꯑꯗꯣ ꯃꯣꯏ ꯃꯄꯥꯗ ꯁꯨꯃꯥꯏꯅ ꯍꯥꯏꯌꯣꯅ ꯍꯥꯏ, ꯌꯥꯝꯅ ꯍꯦꯟꯖꯜꯂꯛꯀꯅꯨ, ꯅꯠꯇ꯭ꯔꯕꯗꯤ ꯄꯨꯂꯤꯁ ꯌꯧꯅꯤꯅ ꯍꯥꯏꯌꯣꯅ ꯌꯥꯝ ꯊꯤꯅ ꯉꯥꯡꯉꯝꯃꯦ ꯀꯀꯥꯗ꯫" ꯙꯅꯟꯖꯣꯏꯅ ꯑꯃꯨꯛ ꯍꯥꯏꯔꯛꯏ, "ꯄꯨꯂꯤꯁꯇ ꯔꯤꯄꯣꯔꯠ ꯇꯧꯅꯤ ꯍꯥꯏꯕ? ꯑꯩꯒꯤꯗꯤ ꯏꯆꯥꯅꯨꯄꯥꯅꯦꯅ ꯈꯜꯂꯤꯁꯦ ꯀꯤꯁꯣꯔ, ꯅꯪꯒ ꯔꯇꯟꯒ ꯈꯛꯇꯅꯤ꯫ ꯑꯗꯨꯕꯨ ꯔꯇꯟ ꯑꯁꯦ ꯌꯥꯝꯅ ꯉꯥꯎꯁꯟꯅꯔꯦ꯫ ꯅꯨꯃꯤꯠ ꯆꯨꯞꯄ ꯑꯃ ꯀꯔꯤꯝꯇ ꯍꯦꯛ ꯇꯧꯗꯦ꯫ ꯑꯗꯣ ꯑꯩꯅ ꯍꯦꯛ ꯉꯥꯡꯉꯨꯕꯗ ꯅꯈꯣꯏꯒꯤ ꯅꯦꯅꯦꯅꯅꯦ ꯍꯦꯛꯇ ꯀꯟꯈꯠꯂꯤ꯫" ꯃꯇꯝ ꯑꯗꯨꯗ ꯀꯤꯁꯣꯔꯅ ꯑꯃꯨꯛ ꯍꯥꯏꯔꯛꯏ, "ꯀꯀꯥ, ꯈꯔꯁꯨ ꯒ꯭ꯌꯥꯟ ꯇꯥꯅꯕ ꯍꯥꯏꯕꯤꯌꯣ ꯔꯇꯟꯗ ꯀꯀꯥꯅ꯫" ꯙꯅꯟꯖꯣꯏꯅ, "ꯏꯕꯨꯡꯉꯣ ꯀꯤꯁꯣꯔ, ꯍꯥꯏꯕ ꯌꯥꯕ ꯍꯥꯏꯔꯕꯅꯤ, ꯏꯟꯕ ꯀꯧꯕ ꯂꯩꯇꯦꯅꯦ꯫ ꯑꯩꯁꯦ ꯋꯥꯔꯕꯅꯦ, ꯃꯉꯣꯟꯗ ꯉꯥꯡꯃꯟꯗꯅ, ꯆꯩꯃꯟꯗꯅ ꯑꯩ ꯋꯥꯔꯕꯅꯦ꯫" ꯀꯤꯁꯣꯔꯅ, "ꯀꯀꯥ, ꯑꯗꯣ ꯋꯥ ꯑꯝꯇ ꯀꯀꯥꯗ ꯑꯩ ꯍꯥꯏꯕ ꯉꯝꯗ ꯂꯩꯔꯕꯅꯦ꯫ ꯑꯩ ꯊꯕꯛ ꯈꯤꯇꯪ ꯃꯇꯥꯡ ꯆꯥꯗꯕ ꯀꯀꯥ꯫ ꯀꯀꯥ, ꯌꯥꯔꯕꯗꯤ ꯑꯩꯒꯤ ꯊꯕꯛꯇꯣ ꯑꯃꯨꯛꯇꯪ ꯆꯠꯂꯨꯒꯦꯅ ꯍꯥꯏꯒꯦ ꯇꯧꯕꯅꯦ ꯀꯀꯥꯗ꯫" "ꯀꯔꯤ ꯍꯥꯏꯕ? ꯀꯗꯥꯏꯗ ꯀꯣꯏ ꯆꯠꯇꯣꯏꯕ? ꯏꯕꯨꯡꯉꯣ, ꯅꯪꯁꯨ ꯅꯨꯄꯤꯒ ꯀꯣꯏꯔꯕꯣ ꯅꯪꯕꯣ? ꯀꯀꯥꯗ ꯍꯥꯏꯌꯨꯅꯦ, ꯅꯪ ꯅꯨꯄꯤꯒ ꯀꯣꯏꯔꯕꯣ?" ꯀꯤꯁꯣꯔꯅ, "ꯅꯠꯇꯦ, ꯅꯠꯇꯦ ꯀꯀꯥ, ꯀꯗꯥꯏꯗꯒꯤ ꯅꯨꯄꯤꯅꯣꯗ? ꯑꯁ, ꯀꯀꯥꯁꯤꯗꯤ ꯂꯥꯏꯔꯕ ꯅꯆꯥꯗꯕꯨ ꯅꯨꯄꯤ ꯀꯅꯥꯅ ꯌꯥꯕꯤꯗꯣꯏꯅꯣꯗ? ꯀꯀꯥꯁꯤ ꯏꯀꯥꯏꯕ ꯑꯃ ꯌꯥꯎꯏ꯫" ꯙꯅꯟꯖꯣꯏꯅ, "ꯐꯥꯒꯤ ꯇꯧꯕꯅꯤꯗ ꯀꯀꯥꯅ꯫ ꯍꯣꯏ, ꯍꯣꯏ, ꯆꯠꯂꯣ꯫ ꯊꯕꯛ ꯂꯩꯇꯦꯗ ꯉꯁꯤꯗꯤ ꯐꯥꯔꯝꯗ꯫ ꯆꯠꯀꯗꯧꯔꯤꯕ ꯊꯕꯛ ꯑꯗꯣ ꯐꯖꯅ ꯆꯠꯂꯨꯀꯣ꯫ ꯍꯣꯕꯦ ꯍꯣꯕꯦ ꯇꯧꯒꯅꯨ꯫ ꯊꯕꯛ ꯇꯧꯕ ꯍꯥꯏꯕꯁꯦ ꯒ꯭ꯌꯥꯟ ꯇꯥꯅ ꯋꯥꯈꯜ ꯈꯜꯂꯒ ꯇꯧꯒꯗꯕꯅꯤꯀꯣ꯫ ꯆꯠꯂꯣ, ꯆꯠꯂꯣ꯫" ꯑꯁꯤ ꯍꯥꯏꯔꯕ ꯃꯇꯨꯡꯗ ꯀꯤꯁꯣꯔ ꯑꯗꯨ ꯃꯍꯥꯛꯀꯤ ꯊꯕꯛ ꯑꯗꯨ ꯆꯠꯂꯝꯃꯤ꯫ ꯑꯗꯨꯕꯨ ꯀꯤꯁꯣꯔꯅ ꯂꯥꯛꯂꯤꯕ ꯊꯕꯛ ꯑꯗꯨꯗꯤ ꯙꯅꯟꯖꯣꯏꯒꯤ ꯃꯆꯥꯅꯨꯄꯤ ꯖꯣꯏꯁ꯭ꯔꯤ ꯎꯅꯕ ꯂꯥꯛꯂꯤꯕꯅꯤ꯫ ꯖꯣꯏꯁ꯭ꯔꯤ ꯑꯗꯨ ꯃꯈꯣꯏꯒꯤ ꯈꯨꯜꯒꯤ ꯃꯅꯤꯡꯗ ꯂꯩꯕ ꯄꯨꯈ꯭ꯔꯤ ꯃꯇꯥꯏ ꯑꯃꯗ ꯂꯦꯞꯇꯨꯅ ꯂꯩꯔꯝꯃꯤ꯫ ꯃꯐꯝ ꯑꯗꯨꯗ ꯀꯤꯁꯣꯔ ꯑꯗꯨ ꯍꯦꯛ ꯌꯧꯕꯒ ꯖꯣꯏꯁ꯭ꯔꯤꯗ ꯑꯁꯨꯝꯅ ꯍꯥꯏꯔꯛꯏ, "ꯖꯣꯏꯁ꯭ꯔꯤ, ꯑꯩ ꯉꯁꯤ ꯅꯉꯣꯟꯗ ꯋꯥ ꯑꯝꯇ ꯍꯥꯏꯒꯦ꯫ ꯑꯩꯈꯣꯏꯅꯤꯅ ꯑꯁꯨꯃꯥꯏꯅ ꯎꯅꯕ ꯍꯥꯏꯕꯁꯦ ꯀꯔꯤꯒꯨꯝꯕ ꯀꯀꯥ ꯍꯣꯏꯅ ꯈꯪꯈ꯭ꯔꯕꯗꯤ ꯑꯐꯕ ꯑꯣꯏꯔꯣꯏ꯫ ꯑꯗꯨꯅ ꯉꯁꯤꯅ ꯑꯔꯣꯏꯕ ꯑꯣꯏꯁꯤ꯫" ꯖꯣꯏꯁ꯭ꯔꯤꯅ, "ꯀꯤꯁꯣꯔ, ꯅꯪꯕꯨ ꯉꯁꯥꯏꯗꯒꯤ ꯋꯥꯅ ꯉꯥꯏꯔꯤꯕꯁꯦ ꯅꯪꯒꯤ ꯑꯗꯨꯒꯨꯝꯕ ꯋꯥ ꯑꯗꯨ ꯇꯥꯅꯕ꯭ꯔꯥ? ꯅꯪ ꯑꯩꯕꯨ ꯅꯨꯡꯁꯤꯗꯦ ꯁꯤꯔꯥ?" ꯀꯤꯁꯣꯔꯅ, "ꯑꯩꯁꯨ ꯅꯪꯕꯨ ꯅꯨꯡꯁꯤ, ꯑꯗꯨꯕꯨ ꯑꯩꯈꯣꯏꯅꯤ ꯊꯥꯛ ꯌꯥꯝꯅ ꯈꯦꯠꯅꯩ꯫ ꯅꯪꯅ ꯀꯥꯎꯔꯣꯏꯗꯕꯗꯤ ꯑꯩꯁꯦ ꯀꯅꯥꯅꯣ ꯍꯥꯏꯕꯗꯨꯅꯤ꯫ ꯑꯩꯁꯦ ꯅꯈꯣꯏꯒꯤ ꯌꯨꯝꯗ ꯊꯕꯛ ꯑꯃ ꯇꯧꯔꯒ ꯂꯩꯔꯤꯕ ꯃꯤꯅꯥꯏ ꯑꯃꯅꯤ꯫" ꯖꯣꯏꯁ꯭ꯔꯤꯅ ꯃꯇꯝ ꯑꯗꯨꯗ ꯃꯊꯃꯣꯏ ꯀꯥꯏꯅ ꯑꯁꯨꯝꯅ ꯍꯥꯏꯔꯛꯏ, "ꯀꯤꯁꯣꯔ, ꯑꯩ ꯑꯇꯩ ꯈꯪꯗꯦ꯫ ꯑꯩꯗꯤ ꯅꯪ ꯅꯨꯡꯁꯤꯔꯤ, ꯑꯁꯤ ꯈꯛꯇꯅꯤ ꯑꯩꯅ ꯈꯪꯂꯤꯕ꯫ ꯑꯩꯒꯤ ꯄꯨꯟꯁꯤꯗ ꯂꯨꯍꯣꯡꯒꯗꯧꯔꯤꯕꯁꯤꯁꯨ ꯅꯪꯒ ꯈꯛꯇꯅꯤ꯫ ꯑꯗꯨꯒ ꯅꯪꯒ ꯀꯔꯤꯒꯨꯝꯕ ꯊꯨꯡꯅꯔꯣꯏꯗꯕ ꯑꯣꯏꯔꯒꯗꯤ ꯑꯩ ꯏꯁꯥ ꯏꯊꯟꯗ ꯍꯨ ꯊꯛꯇꯨꯅ ꯁꯤꯖꯒꯅꯤ ꯑꯩ꯫ ꯑꯩꯅ ꯍꯥꯏꯔꯤꯕꯁꯦ ꯑꯁꯦꯡꯕꯅꯤ꯫" ꯑꯁꯨꯝꯅ ꯖꯣꯏꯁ꯭ꯔꯤ ꯑꯗꯨ ꯀꯤꯁꯣꯔꯗ ꯌꯥꯝꯅ ꯁꯥꯎꯔꯝꯂꯒ ꯆꯠꯈꯤꯔꯝꯃꯤ꯫ ꯑꯗꯨꯒꯤ ꯃꯇꯨꯡꯗ ꯃꯇꯝ ꯈꯔ ꯍꯧꯈꯤꯔꯝꯃꯤ꯫ ꯅꯣꯡꯃ ꯑꯌꯨꯛ ꯑꯃ ꯏꯝꯐꯥꯜꯗꯒꯤ ꯕꯤꯖꯤꯅꯦꯁꯃꯦꯟ ꯌꯥꯏꯃ ꯀꯧꯕ ꯑꯃꯒ ꯈꯨꯜ ꯑꯗꯨꯒꯤ ꯄ꯭ꯔꯙꯥꯟ ꯈꯝꯕꯒ ꯂꯣꯏꯅꯅ ꯙꯅꯟꯖꯣꯏꯒꯤ ꯌꯨꯝꯗ ꯂꯥꯛꯂꯝꯃꯤ꯫ ꯙꯅꯟꯖꯣꯏꯅ ꯄ꯭ꯔꯙꯥꯟ ꯈꯝꯕ ꯑꯗꯨꯕꯨ ꯃꯍꯥꯛꯀꯤ ꯃꯌꯨꯝꯗ ꯂꯥꯛꯄꯗꯨꯗ ꯏꯉꯛ ꯉꯛꯂꯝꯃꯤ꯫ ꯙꯅꯟꯖꯣꯏꯅ ꯄ꯭ꯔꯙꯥꯟ ꯈꯝꯕ ꯑꯗꯨꯕꯨ ꯍꯦꯛ ꯎꯕ ꯃꯇꯝꯗ ꯑꯁꯨꯝꯅ ꯍꯥꯏꯔꯛꯏ, "ꯈꯝꯕ, ꯏꯆꯥ ꯔꯇꯟꯒꯤ ꯃꯊꯣꯡ ꯍꯨꯛꯇꯕ ꯊꯕꯛ ꯑꯗꯨꯗ ꯅꯉꯣꯟꯗ ꯏꯀꯥꯏꯗꯨꯅ ꯂꯩꯔꯤꯕꯅꯤ꯫ ꯑꯗꯣ ꯋꯥꯔꯧꯒꯅꯨꯀꯣ꯫" ꯄ꯭ꯔꯙꯥꯟ ꯈꯝꯕꯅ, "ꯑꯦ, ꯇꯥꯗ, ꯇꯥꯗ, ꯁꯥꯎꯗꯦꯗ, ꯑꯩꯗꯤ ꯀꯥꯎꯕꯨ ꯀꯥꯎꯈ꯭ꯔꯦꯗ ꯑꯗꯨꯒꯤ ꯋꯥꯔꯤꯗꯣ꯫ ꯏꯆꯥꯁꯤꯡ ꯑꯁꯦ ꯑꯉꯥꯡ ꯑꯣꯏꯗꯅ ꯇꯧꯖꯔꯤꯕꯅꯤꯗ꯫ ꯑꯉꯥꯡꯁꯤꯗꯤ ꯑꯁꯣꯏꯕ ꯊꯕꯛ ꯇꯧꯏꯗꯅꯕꯨ ꯑꯉꯥꯡ ꯍꯥꯏꯅꯔꯤꯕꯅꯤ꯫ ꯁꯥꯎꯗꯦꯗ, ꯁꯥꯎꯗꯦꯗ, ꯇꯥꯗ꯫ ꯑꯗꯣ ꯇꯥꯗ, ꯑꯩꯅ ꯉꯁꯤ ꯂꯥꯛꯆꯔꯤꯕꯁꯦ, ꯁꯣꯝꯗ ꯂꯦꯞꯄꯤꯔꯤꯕ ꯑꯩꯒꯤ ꯏꯇꯥꯎꯁꯦ ꯌꯥꯏꯃ ꯀꯧꯕꯅꯦ꯫ ꯃꯍꯥꯛ ꯏꯝꯐꯥꯜꯗꯒꯤꯅꯤ ꯇꯥꯗ꯫ ꯌꯥꯝꯅ ꯆꯥꯎꯅ ꯕꯤꯖꯤꯅꯦꯁ ꯁꯅꯥꯒꯤ ꯑꯣꯏꯅ ꯇꯧꯕꯅꯦ꯫ ꯑꯗꯣ ꯇꯥꯗ, ꯇꯥꯗꯗ ꯀꯩꯅꯣꯝꯇ ꯍꯥꯏꯒꯦ ꯇꯧꯕꯅꯦ꯫" ꯃꯇꯝ ꯑꯗꯨꯗ ꯌꯥꯏꯃꯅ ꯑꯃꯨꯛ ꯍꯥꯏꯔꯛꯏ, "ꯈꯣꯏꯔꯝꯖꯔꯤ ꯇꯥꯗ꯫ ꯇꯥꯗꯒꯤ ꯃꯔꯝꯗ ꯑꯩꯈꯣꯏꯒꯤ ꯏꯃꯥꯟꯅꯕ ꯈꯝꯕꯅ ꯍꯥꯏꯗꯨꯅ ꯂꯣꯏꯅꯃꯛ ꯈꯪꯖꯔꯦ꯫ ꯑꯗꯣ ꯇꯥꯗ, ꯑꯩꯅ ꯊꯤꯔꯛꯄꯗꯤ ꯊꯃꯣꯏ ꯁꯦꯡꯕ ꯑꯐꯕ ꯃꯤ ꯊꯤꯔꯛꯄꯅꯤ ꯇꯥꯗ꯫ ꯑꯗꯣ ꯏꯇꯥꯎ ꯈꯝꯕꯅ ꯍꯥꯏꯕꯗ ꯇꯥꯗ ꯑꯁꯦ ꯃꯕꯨꯛ ꯃꯄꯥꯎ ꯌꯥꯝꯅ ꯐꯩꯅꯁꯨ ꯍꯥꯏ꯫ ꯑꯗꯣ ꯇꯥꯗꯒꯤ ꯃꯅꯥꯛꯇ ꯑꯣꯏꯅ ꯑꯗꯨꯝ ꯂꯥꯛꯆꯔꯕꯅꯤ꯫" ꯙꯅꯟꯖꯣꯏꯅ ꯑꯃꯨꯛ ꯍꯥꯏꯔꯛꯏ, "ꯑꯦ, ꯑꯩꯈꯣꯏꯒꯤ ꯏꯅꯥꯎ ꯈꯝꯕꯁꯤꯅ ꯃꯌꯥꯝꯕꯕꯨ ꯅꯨꯡꯁꯤꯕꯤꯗꯨꯅ ꯄꯪꯊꯥ ꯊꯥꯒꯠꯄꯤꯔꯤꯅꯤꯗ꯫ ꯑꯗꯨꯕꯨ ꯑꯩꯈꯣꯏꯒꯤ ꯈꯨꯜ ꯑꯁꯤꯗ ꯈ꯭ꯋꯥꯏꯗꯒꯤ ꯐꯕ ꯃꯤ ꯍꯥꯏꯔꯒꯗꯤ ꯑꯩꯒꯤ ꯏꯅꯥꯎ ꯈꯝꯕꯁꯤꯅꯤ꯫ ꯌꯦꯡꯉꯣꯗꯅ, ꯑꯩꯒꯤ ꯏꯆꯥ ꯂꯝ ꯍꯦꯟꯈ꯭ꯔꯕꯁꯤꯐꯥꯎ ꯃꯍꯥꯛꯅ ꯉꯥꯛꯄꯤꯔꯤꯕꯅꯤ꯫ ꯑꯗꯣ ꯅꯈꯣꯏ ꯑꯅꯤꯅ ꯂꯥꯛꯄꯕꯨ ꯀꯔꯤ ꯇꯥꯟꯅꯁꯦ ꯍꯥꯏꯕꯅꯣ? ꯍꯥꯏꯕꯤꯌꯨ꯫" ꯌꯥꯏꯃꯅ, "ꯇꯥꯗ, ꯉꯁꯤꯗꯁꯨ ꯈꯪꯅꯗ ꯉꯥꯏꯔꯤ꯫ ꯑꯩꯁꯦ ꯁꯅꯥꯒꯤ ꯕꯤꯖꯤꯅꯦꯁ ꯈꯔ ꯆꯥꯎꯅ ꯇꯧꯖꯕꯅꯦ꯫ ꯑꯗꯣ ꯍꯟꯗꯛ ꯅꯥꯇꯩ ꯈꯔ ꯆꯥꯗꯕꯗꯒꯤ ꯁꯦꯜ ꯊꯨꯝ ꯈꯔ ꯅꯥꯇꯩ ꯆꯥꯈꯤꯗ꯭ꯔꯦ꯫ ꯑꯩꯁꯦ ꯃꯄꯥꯟ ꯂꯝꯗ ꯃꯤꯔꯝꯗ ꯆꯠꯇꯕ ꯌꯥꯗꯕꯗꯒꯤ ꯆꯠꯇꯕ ꯌꯥꯔꯣꯏꯗꯧꯔꯤ꯫ ꯑꯗꯨꯅ ꯑꯩꯒꯤ ꯁꯅꯥꯁꯤꯡ ꯑꯁꯦ ꯃꯊꯃꯣꯏ ꯁꯦꯡꯕ, ꯌꯥꯝꯅ ꯐꯕ ꯃꯤꯗ ꯑꯣꯏꯅ ꯌꯣꯟꯅꯤꯡꯉꯤ꯫ ꯑꯩ ꯏꯇꯥꯎ ꯈꯝꯕꯒꯁꯨ ꯂꯣꯏꯅ ꯇꯥꯟꯅꯔꯕꯅꯤ꯫ ꯑꯗꯣ ꯇꯥꯗꯗ ꯌꯣꯜꯂꯕꯗꯤ ꯑꯩ ꯃꯃꯜ ꯇꯪꯈꯥꯏ ꯇꯥꯔꯁꯨ ꯑꯗꯨꯝ ꯇꯥꯖꯒꯦꯗ ꯇꯥꯗ꯫" ꯑꯁꯤ ꯍꯥꯏꯗꯨꯅ ꯃꯇꯝ ꯑꯗꯨꯗ ꯌꯥꯏꯃꯅ ꯃꯍꯥꯛꯅ ꯄꯣꯔꯛꯄ ꯁꯨꯠꯀꯦꯁ ꯑꯗꯨꯗꯒꯤ ꯁꯅꯥꯒꯤ ꯕꯦꯁꯀꯨꯠ ꯃꯌꯥꯝ ꯑꯗꯨ ꯍꯥꯡꯗꯨꯅ ꯎꯠꯂꯝꯃꯤ꯫ ꯙꯅꯟꯖꯣꯏ ꯑꯗꯨ ꯁꯅꯥꯒꯤ ꯕꯦꯁꯀꯨꯠ ꯃꯌꯥꯝ ꯑꯗꯨ ꯎꯕꯗ ꯌꯥꯝꯅ ꯉꯛꯂꯝꯃꯤ꯫ ꯙꯅꯟꯖꯣꯏꯅ, "ꯑꯁ, ꯑꯁꯤꯒꯤ ꯁꯅꯥ ꯑꯁꯤ ꯑꯗꯣꯝꯅ ꯏꯝꯐꯥꯜꯗ ꯂꯩꯕ ꯄꯩꯁꯥ ꯄꯥꯏꯕ ꯃꯌꯥꯝꯗꯁꯨ ꯌꯣꯟꯕ ꯌꯥꯏꯅ?" ꯌꯥꯏꯃꯅ, "ꯃꯥꯅꯦ, ꯃꯥꯅꯦ, ꯆꯨꯝꯃꯦ, ꯆꯨꯝꯃꯦ ꯇꯥꯗ꯫ ꯑꯗꯨꯕꯨ ꯑꯩꯅ ꯄꯥꯝꯕꯗꯤ ꯁꯅꯥꯁꯤꯡ ꯑꯁꯦ ꯈꯨꯡꯒꯪꯂꯣꯝꯗ ꯑꯣꯏꯅ ꯌꯣꯟꯅꯤꯡꯉꯤ꯫ ꯃꯔꯝꯗꯤ ꯈꯨꯡꯒꯪꯒꯤ ꯃꯤꯁꯤꯡ ꯑꯁꯦ ꯑꯌꯥꯝꯕꯅ ꯃꯕꯨꯛ ꯃꯄꯥꯎ ꯌꯥꯝꯅ ꯐꯩ꯫ ꯑꯗꯨꯅ ꯇꯥꯗ, ꯑꯩꯅ ꯁꯅꯥ ꯑꯁꯦ ꯃꯊꯃꯣꯏ ꯁꯦꯡꯕ ꯃꯤꯗ ꯑꯣꯏꯅ ꯌꯣꯟꯅꯤꯡꯉꯤ꯫ ꯑꯗꯣ ꯇꯥꯗ, ꯄꯩꯁꯥꯒꯤ ꯋꯥꯗꯁꯨ ꯅꯠꯇꯦꯗ, ꯑꯗꯨꯕꯨ ꯑꯁꯤꯒꯤ ꯁꯅꯥꯒꯤ ꯃꯃꯜ ꯑꯁꯦ ꯀꯔꯣꯔ 5ꯅꯤ꯫ ꯑꯗꯨꯕꯨ ꯇꯥꯗꯗꯗꯤ ꯀꯔꯣꯔ 2ꯗꯪ ꯑꯣꯏꯅ ꯌꯣꯜꯂꯁꯨ ꯌꯣꯟꯖꯒꯦꯗ, 50% ꯇꯥꯔꯁꯨ ꯇꯥꯔꯒꯦ꯫ ꯇꯥꯗ, ꯇꯥꯗꯅ ꯊꯃꯣꯏ ꯁꯦꯡꯕ ꯑꯗꯨꯗ ꯍꯥꯏꯕꯅꯤꯀꯣ꯫" ꯙꯅꯟꯖꯣꯏ ꯑꯗꯨ ꯁꯅꯥꯒꯤ ꯕꯤꯖꯤꯅꯦꯁ ꯇꯧꯕ ꯌꯥꯏꯃꯒꯤ ꯋꯥ ꯑꯗꯨ ꯇꯥꯕꯗ ꯋꯥꯈꯜ ꯉꯥꯏꯍꯥꯛ ꯈꯜꯂꯝꯃꯤ꯫ ꯃꯔꯝꯗꯤ ꯙꯅꯟꯖꯣꯏ ꯑꯁꯤ ꯃꯍꯥꯛꯀꯤ ꯄ꯭ꯔꯣꯄꯔꯇꯤ ꯑꯁꯤ ꯀꯔꯣꯔ 2ꯒꯤ ꯄ꯭ꯔꯣꯄꯔꯇꯤ ꯈꯛꯇꯅꯤ꯫ ꯃꯇꯝ ꯑꯗꯨꯗ ꯄ꯭ꯔꯙꯥꯟ ꯈꯝꯕꯅ ꯑꯃꯨꯛ ꯍꯥꯏꯔꯛꯏ, "ꯇꯥꯗ ꯙꯅꯟꯖꯣꯏ, ꯀꯔꯤꯕꯨ ꯈꯜꯂꯤꯕꯅꯣ? ꯀꯦꯁ ꯑꯣꯏꯅ ꯂꯩꯇ꯭ꯔꯕꯁꯨ ꯇꯥꯗꯒꯤ ꯂꯝ, ꯐꯥꯝ, ꯂꯧꯅꯆꯤꯡꯕ ꯌꯣꯜꯂꯒ ꯑꯗꯨꯝ ꯂꯩꯍꯧꯔꯣ꯫ ꯃꯔꯝꯗꯤ ꯁꯅꯥꯁꯦ ꯂꯩꯔꯕ ꯃꯇꯨꯡꯗ ꯇꯥꯗꯗꯗꯤ ꯇꯪꯈꯥꯏꯗ ꯇꯪꯈꯥꯏ ꯇꯥꯔꯤꯕꯅꯤ꯫ ꯇꯥꯗꯅ ꯃꯊꯪ ꯁꯅꯥ ꯑꯁꯤ ꯂꯩꯔꯕ ꯃꯇꯨꯡꯗ ꯂꯝ ꯏꯪꯈꯣꯜ ꯂꯩꯔꯕꯗꯤ ꯇꯥꯗꯗꯗꯤ ꯗꯕꯜꯅꯤ ꯍꯦꯟꯒꯠꯇꯣꯔꯤꯕꯁꯦ꯫ ꯇꯥꯗꯗ ꯀꯥꯟꯅꯕꯅꯤ ꯑꯩꯈꯣꯏꯅ ꯄꯤꯔꯤꯕꯁꯦ꯫" ꯙꯅꯟꯖꯣꯏꯅ, "ꯐꯔꯦ ꯈꯝꯕ, ꯑꯩꯉꯣꯟꯗ ꯍꯞꯇꯥ ꯑꯃꯒꯤ ꯃꯇꯝ ꯄꯤꯔꯣ꯫ ꯍꯞꯇꯥ ꯑꯃꯒꯤ ꯃꯇꯨꯡꯗꯅꯦ ꯀꯔꯣꯔ 2ꯗꯣ ꯑꯩ ꯁꯤꯜꯂꯝꯃꯒꯦ꯫ ꯑꯗꯨꯒ ꯑꯗꯣꯝꯒꯤ ꯁꯅꯥꯁꯤꯡ ꯑꯗꯨꯁꯨ ꯅꯨꯃꯤꯠ ꯑꯗꯨꯗ ꯑꯗꯨꯝ ꯑꯣꯟꯅꯔꯁꯤ꯫" ꯑꯁꯤꯒꯤ ꯃꯇꯨꯡ ꯙꯅꯟꯖꯣꯏ ꯑꯗꯨꯅ ꯃꯍꯥꯛꯀꯤ ꯀꯔꯣꯔ 2ꯒꯤꯗꯃꯛꯇ ꯐꯥꯝ, ꯂꯧ, ꯂꯝꯁꯤꯡꯅꯆꯤꯡꯕ ꯑꯗꯨ ꯌꯣꯟꯊꯣꯛꯂꯝꯃꯤ, ꯑꯗꯨꯒ ꯀꯔꯣꯔ 2 ꯑꯗꯨ ꯁꯨꯍꯜꯂꯝꯃꯤ꯫ ꯍꯞꯇꯥ ꯑꯃꯒꯤ ꯃꯇꯨꯡꯗ ꯈꯝꯕ ꯑꯃꯁꯨꯡ ꯌꯥꯏꯃ ꯑꯗꯨ ꯙꯅꯟꯖꯣꯏꯒꯤ ꯌꯨꯝꯗ ꯑꯃꯨꯛ ꯂꯥꯛꯂꯝꯃꯤ꯫ ꯌꯥꯏꯃ ꯑꯗꯨ ꯃꯍꯥꯛꯅ ꯍꯥꯞꯄ ꯁꯅꯥꯒꯤ ꯁꯨꯠꯀꯦꯁ ꯑꯗꯨ ꯄꯨꯗꯨꯅ ꯂꯥꯛꯂꯝꯃꯤ꯫ ꯙꯅꯟꯖꯣꯏꯅ ꯍꯥꯏꯔꯛꯏ, "ꯏꯅꯥꯎ ꯌꯥꯏꯃ, ꯄꯩꯁꯥꯁꯤꯡ ꯑꯁꯦ ꯁꯨꯕ꯭ꯔꯥ ꯑꯃꯨꯛꯇꯪ ꯌꯦꯡꯕꯤꯌꯨ꯫" ꯌꯥꯏꯃꯅ, "ꯌꯥꯔꯦꯗ ꯇꯥꯗ, ꯇꯥꯗꯅ ꯄꯤꯕꯕꯨ ꯁꯨꯔꯝꯂꯅꯤꯗ, ꯌꯦꯡꯗ꯭ꯔꯁꯨ ꯌꯥꯔꯦꯗ ꯇꯥꯗ꯫" ꯃꯇꯝ ꯑꯗꯨꯗ ꯄ꯭ꯔꯙꯥꯟ ꯈꯝꯕꯅ ꯑꯃꯨꯛ ꯍꯥꯏꯔꯛꯏ, "ꯇꯥꯗ, ꯇꯥꯗ ꯙꯅꯟꯖꯣꯏ, ꯁꯅꯥꯁꯤꯡ ꯑꯁꯤꯕꯨ ꯁꯅꯥ ꯁꯥꯐꯝꯗ ꯄꯨꯔꯒ ꯑꯁꯦꯡꯕ꯭ꯔꯥ ꯁꯦꯡꯗꯕ꯭ꯔꯥ ꯍꯥꯏꯕꯗꯨ ꯌꯦꯡꯍꯟꯕꯅ ꯐꯠꯇ꯭ꯔꯅꯦ ꯇꯥꯗ?" ꯙꯅꯟꯖꯣꯏꯅ, "ꯑꯦ, ꯌꯥꯔꯦꯗ ꯈꯝꯕ, ꯅꯪꯁꯨ ꯑꯩꯒꯤ ꯂꯩꯀꯥꯏꯒꯤ ꯏꯅꯥꯎꯁꯤꯡꯅꯤ꯫ ꯏꯅꯥꯎꯅꯕꯨ ꯑꯩꯉꯣꯟꯗ ꯑꯣꯏꯗꯕ ꯊꯕꯛ ꯇꯧꯒꯗ꯭ꯔꯅꯦ? ꯑꯩ ꯊꯥꯖꯩꯗ ꯏꯅꯥꯎꯅ ꯀꯩꯁꯨ ꯅꯌꯥꯝꯕꯗ ꯃꯤꯅꯝꯃꯣꯏ ꯍꯥꯏꯕ꯫ ꯌꯥꯔꯦꯗ, ꯌꯥꯔꯦꯗ, ꯌꯦꯡꯗ꯭ꯔꯁꯨ꯫" ꯑꯁꯤꯒꯤ ꯃꯇꯨꯡꯗ ꯄꯩꯁꯥꯁꯤꯡ ꯑꯗꯨ ꯄꯨꯗꯨꯅ ꯌꯥꯏꯃ ꯑꯃꯁꯨꯡ ꯈꯝꯕ ꯑꯗꯨ ꯙꯅꯟꯖꯣꯏꯒꯤ ꯃꯌꯨꯝꯗꯒꯤ ꯆꯠꯈꯤꯔꯝꯃꯤ꯫ ꯃꯊꯪꯒꯤ ꯅꯨꯃꯤꯠꯇ ꯙꯅꯟꯖꯣꯏ ꯑꯗꯨ ꯏꯝꯐꯥꯜꯗ ꯁꯅꯥ ꯃꯌꯥꯝ ꯑꯗꯨ ꯄꯨꯗꯨꯅ ꯌꯣꯟꯕꯒꯤꯗꯃꯛꯇ ꯁꯅꯥꯒꯤ ꯗꯨꯀꯥꯟ ꯑꯆꯧꯕ ꯑꯃꯗ ꯆꯠꯂꯝꯃꯤ꯫ ꯑꯗꯨꯕꯨ ꯙꯅꯟꯖꯣꯏꯅ ꯄꯨꯔꯛꯂꯤꯕ ꯁꯅꯥꯁꯤꯡ ꯑꯗꯨꯗꯤ ꯂꯣꯏꯅꯃꯛ ꯅꯀꯂꯤ ꯑꯣꯏꯔꯝꯃꯤ꯫ ꯙꯅꯟꯖꯣꯏ ꯑꯗꯨ ꯃꯍꯥꯛꯀꯤ ꯂꯟ ꯊꯨꯝ ꯑꯗꯨ ꯂꯣꯏꯅꯃꯛ ꯃꯥꯡꯉꯝꯃꯤ꯫ ꯙꯅꯟꯖꯣꯏꯒꯤ ꯂꯩꯔꯤꯕ ꯍꯥꯏꯕꯕꯨ ꯃꯍꯥꯛꯀꯤ ꯌꯨꯝ ꯑꯁꯤ ꯃꯉꯥꯏꯔꯦ꯫ ꯈꯨꯜ ꯑꯗꯨꯒꯤ ꯄ꯭ꯔꯙꯥꯟ ꯑꯗꯨꯁꯨ ꯏꯃꯨꯡ ꯃꯅꯨꯡ ꯄꯨꯂꯞ ꯈꯨꯜ ꯑꯗꯨꯗꯒꯤ ꯂꯝ ꯑꯇꯣꯞꯄ ꯑꯃꯗ ꯃꯐꯝ ꯈꯪꯗꯅ ꯆꯦꯟꯈꯤꯔꯝꯃꯤ꯫ ꯑꯗꯨꯒꯤ ꯃꯇꯨꯡꯗ ꯅꯣꯡꯃ ꯙꯅꯟꯖꯣꯏ ꯑꯗꯨ ꯃꯍꯥꯛꯀꯤ ꯃꯆꯥꯅꯨꯄꯥ ꯔꯇꯟ ꯑꯗꯨꯗ ꯋꯥ ꯈꯔ ꯍꯥꯏꯔꯝꯃꯤ꯫ "ꯏꯕꯨꯡꯉꯣ ꯔꯇꯟ, ꯅꯪꯅ ꯈꯪꯂꯤꯗꯨ ꯃꯉꯥꯏ, ꯅꯄꯥ ꯍꯧꯖꯤꯛꯇꯤ ꯂꯟ ꯊꯨꯝ ꯂꯣꯏꯅꯃꯛ ꯃꯥꯡꯂꯦ꯫ ꯑꯗꯣ ꯑꯩ ꯍꯧꯖꯤꯛ ꯅꯍꯥꯁꯨ ꯑꯣꯏꯗ꯭ꯔꯕꯅꯤꯅ ꯑꯩꯅ ꯑꯃꯨꯛ ꯊꯕꯛ ꯏꯪꯈꯥꯡ ꯁꯨꯔꯒ ꯑꯃꯨꯛ ꯇꯥꯟꯕ ꯉꯝꯗ꯭ꯔꯦ꯫ ꯅꯄꯥ ꯍꯧꯖꯤꯛ ꯄꯥꯡꯒꯜꯁꯨ ꯌꯥꯝꯅ ꯁꯣꯜꯂꯦ꯫ ꯑꯗꯨꯅ ꯅꯪ ꯅꯍꯥꯁꯨ ꯑꯣꯏꯔꯤ꯫ ꯊꯕꯛ ꯏꯪꯈꯥꯡ ꯈꯔ ꯇꯧꯗꯨꯅ ꯏꯃꯨꯡ ꯃꯅꯨꯡꯒꯤ ꯆꯥꯅ ꯊꯛꯅꯕꯗ ꯑꯣꯏꯔꯁꯨ ꯀꯥꯟꯅꯒꯅꯤ꯫ ꯅꯪ ꯊꯕꯛ ꯈꯔ ꯁꯨꯖꯜꯂꯨꯀꯣ꯫" ꯃꯆꯥꯅꯨꯄꯥ ꯔꯇꯟꯅ, "ꯀꯔꯤꯅꯣ ꯕꯕꯥꯕꯨ? ꯀꯣꯛꯀ ꯆꯥꯛꯑꯕ ꯖꯥꯠꯂꯣ? ꯂꯟ ꯊꯨꯝ ꯄꯩꯁꯥ ꯅꯨꯡꯁꯥꯅ ꯂꯣꯏꯅꯃꯛ ꯕꯕꯥꯅ ꯃꯥꯡꯍꯜꯂꯦ, ꯑꯗꯨꯒ ꯑꯩꯉꯣꯟꯗ ꯊꯕꯛ ꯇꯧ ꯍꯥꯏꯗꯤ? ꯌꯨꯝꯁꯤꯒꯤ ꯃꯇꯦꯡ ꯄꯥꯡꯅꯕ ꯄꯩꯁꯥ ꯅꯨꯡꯁꯥ ꯑꯩꯉꯣꯟꯗ ꯑꯝꯇ ꯂꯩꯇꯦꯀꯣ, ꯑꯩ ꯄꯨꯊꯣꯛꯄ ꯉꯝꯂꯣꯏ꯫" "ꯇꯥꯃꯣ ꯔꯇꯟ, ꯀꯀꯥꯗ ꯑꯗꯨꯃꯥꯏꯅ ꯍꯦꯛ ꯍꯥꯏꯕꯗꯨꯗꯤ ꯐꯖꯃꯟꯗꯦ꯫ ꯍꯦꯛ ꯑꯄꯣꯛꯄ ꯏꯄꯥꯗꯕꯨ ꯑꯗꯨꯃꯥꯏꯅ ꯍꯥꯏꯕꯗꯨꯗꯤ ꯇꯥꯃꯣ ꯍꯥꯏꯍꯟꯅꯤꯡꯗꯦꯗ꯫ ꯑꯩꯁꯨ ꯈꯪꯍꯧꯏ, ꯎꯍꯧꯔꯤꯕꯅꯦ ꯇꯥꯃꯣ꯫ ꯃꯇꯝ ꯈꯔꯒꯤ ꯃꯃꯥꯡꯗ ꯀꯀꯥꯒꯤ ꯀꯥꯗꯒꯤ ꯇꯥꯃꯣꯅ ꯂꯨꯄꯥ ꯂꯥꯈ 10 ꯂꯧꯊꯣꯛꯈꯤꯕꯗꯣ ꯑꯩ ꯈꯪꯉꯤꯕꯅꯦ꯫ ꯑꯗꯨꯗꯒꯤ ꯀꯀꯥꯗ ꯈꯔꯗ ꯑꯣꯏꯔꯕꯁꯨ ꯄꯤꯕꯤꯈꯣ꯫ ꯇꯥꯃꯣꯅ ꯀꯀꯥ ꯑꯁꯨꯛ ꯌꯥꯝ ꯋꯥꯔꯕ ꯃꯇꯝꯁꯤꯗ ꯇꯥꯃꯣꯅ ꯃꯆꯥꯅꯨꯄꯥ ꯑꯃ ꯑꯣꯏꯅ ꯑꯁꯨꯝꯅ ꯃꯇꯦꯡ ꯄꯥꯡꯗ꯭ꯔꯕꯗꯤ ꯀꯅꯥꯅ ꯄꯥꯡꯗꯣꯏꯅꯣ ꯇꯥꯃꯣ?" ꯑꯁꯨꯝꯅ ꯀꯤꯁꯣꯔꯅ ꯍꯥꯏꯔꯛꯄ ꯑꯗꯨꯗ ꯔꯇꯟ ꯑꯗꯨꯅ ꯌꯥꯝꯅ ꯁꯥꯎꯅ ꯍꯥꯏꯔꯛꯏ, "ꯀꯔꯤ ꯍꯥꯏꯕ? ꯍꯩ, ꯑꯗꯨꯒꯤ ꯄꯩꯁꯥꯗꯒꯤ ꯏꯄꯥꯗ ꯂꯨꯄꯥ ꯑꯃꯠꯇ ꯄꯤꯅꯤꯡꯉꯥꯏ ꯄꯩꯁꯥ ꯂꯩꯇꯦꯀꯣ꯫ ꯄꯤꯔꯣꯏ꯫ ꯀꯩꯗꯧꯕꯒꯤ ꯄꯤꯗꯣꯏꯅꯣ? ꯑꯗꯨꯒ ꯅꯪꯅ ꯀꯔꯤ? ꯍꯩꯄꯥꯒ ꯁꯥꯗꯅ ꯅꯊꯨꯟꯗ ꯁꯤꯀꯤ ꯄꯛꯇꯕ ꯃꯤꯅꯥꯏ ꯃꯆꯥ ꯅꯪꯅ ꯑꯩꯉꯣꯟꯗꯒ ꯄꯥꯎꯇꯥꯛꯀ ꯄꯤꯕ ꯁꯥꯏꯅꯦ꯫ ꯅꯈꯖꯥꯏꯗꯨꯗ ꯈꯨꯄꯥꯛꯁꯤꯅ ꯊꯥꯖꯤꯜꯂꯛꯎꯔ ꯅꯪ, ꯍꯥ?" ꯑꯁꯨꯝꯅ ꯍꯥꯏꯗꯨꯅ ꯔꯇꯟꯅ ꯀꯤꯁꯣꯔꯒꯤ ꯃꯃꯥꯏꯗ ꯈꯨꯄꯥꯛꯅ ꯑꯅꯤꯔꯛ ꯑꯍꯨꯝꯂꯛ ꯊꯥꯔꯝꯃꯤ꯫ ꯃꯇꯝ ꯑꯗꯨꯗ ꯙꯅꯟꯖꯣꯏꯅ ꯑꯃꯨꯛ ꯍꯥꯏꯔꯛꯏ, "ꯍꯩ, ꯀꯤꯁꯣꯔ, ꯅꯪ ꯇꯥꯕ꯭ꯔꯥ ꯅꯪ? ꯅꯪꯃꯛꯅ ꯑꯩꯒꯤ ꯏꯆꯥꯗ ꯑꯗꯨꯃꯥꯏꯅ ꯍꯥꯏꯕ ꯌꯥꯕ꯭ꯔꯣ? ꯍꯥ? ꯀꯔꯤ ꯅꯇꯤꯛ ꯂꯩꯗꯅ ꯅꯪꯅ ꯑꯩꯒꯤ ꯏꯆꯥꯗ ꯑꯗꯨꯃꯥꯏꯅ ꯍꯥꯏꯗꯣꯔꯤꯒꯦ? ꯍꯩ, ꯆꯠꯂꯣ! ꯉꯁꯤꯗꯒꯤ ꯌꯨꯝ ꯑꯁꯤꯗꯒꯤ ꯈꯣꯡꯒꯨꯟ ꯑꯃꯨꯛ ꯍꯟꯅ ꯇꯥꯔꯛꯀꯅꯨ ꯅꯪ꯫ ꯆꯠꯂꯣ! ꯆꯠꯈ꯭ꯔꯣ, ꯆꯠꯂꯣ!" ꯁꯤ ꯍꯥꯏꯗꯨꯅ ꯀꯤꯁꯣꯔ ꯑꯗꯨ ꯙꯅꯟꯖꯣꯏꯅ ꯇꯥꯟꯊꯣꯛꯈꯤꯔꯝꯃꯤ꯫ ꯃꯇꯝ ꯑꯗꯨꯗ ꯀꯤꯁꯣꯔꯅ ꯍꯥꯏꯔꯝꯃꯤ, "ꯀꯀꯥ, ꯀꯀꯥꯅ ꯍꯥꯏꯔꯤꯕꯗꯨ ꯀꯔꯤꯅꯣ? ꯀꯀꯥ, ꯀꯀꯥ, ꯐꯔꯦ, ꯅꯆꯥ ꯆꯠꯈ꯭ꯔꯒꯦ꯫ ꯉꯁꯤꯗꯒꯤ ꯑꯃꯨꯛ ꯍꯟꯅꯁꯨ ꯍꯜꯂꯛꯂꯔꯣꯏ꯫ ꯑꯗꯨꯕꯨ ꯀꯀꯥ, ꯀꯀꯥꯒꯤ ꯇꯧꯕꯤꯃꯜꯗꯤ ꯅꯆꯥꯅ ꯄꯨꯟꯁꯤꯗ ꯀꯥꯎꯔꯣꯏ꯫ ꯀꯀꯥꯕꯨ ꯄꯨꯟꯁꯤ ꯆꯨꯞꯄ ꯅꯤꯡꯗꯨꯅ ꯅꯆꯥꯅ ꯂꯩꯔꯤ ꯍꯥꯏꯕꯁꯦ ꯁꯤꯃꯇꯪ ꯈꯪꯕꯤꯌꯨ ꯀꯀꯥ꯫" ꯃꯌꯥꯝꯕꯨ ꯏꯀꯣꯛꯅꯣꯅ ꯑꯃꯨꯛ ꯈꯣꯏꯔꯝꯖꯔꯤ꯫ ꯋꯥꯔꯤ ꯑꯁꯤꯒꯤ ꯑꯍꯥꯟꯕ ꯇꯥꯡꯀꯛ ꯃꯇꯥꯡ ꯑꯁꯤꯗ ꯂꯣꯏꯁꯤꯟꯖꯔꯦ꯫ ꯍꯌꯦꯡ ꯑꯃꯨꯛ ꯄꯨꯗꯨꯅ ꯂꯥꯛꯆꯒꯦ ꯋꯥꯔꯤ ꯃꯈꯥ꯫ ꯃꯌꯥꯝꯅ ꯅꯨꯡꯁꯤꯕꯤꯗꯨꯅ ꯆꯦꯅꯦꯜ ꯑꯁꯤꯕꯨ ꯂꯥꯏꯛ ꯑꯃꯁꯨꯡ ꯁꯕꯁꯀ꯭ꯔꯥꯏꯕ ꯇꯧꯕꯤꯔꯝꯃꯨ꯫ ꯉꯁꯤꯒꯤ ꯑꯣꯏꯅꯗꯤ ꯀꯥꯏꯅꯅꯕ ꯌꯥꯊꯪ ꯂꯧꯖꯔꯤ꯫